ꯃꯅꯤꯄꯨꯔꯗ ꯂꯩꯃꯤꯟꯅꯔꯤꯕ ꯐꯨꯔꯨꯞꯁꯤꯡꯒꯤ ꯃꯔꯛꯇ ꯈꯛ ꯅꯠꯇꯅ ꯄꯣꯂꯤꯇꯤꯀꯦꯜꯒꯤ ꯂꯝꯗꯁꯨ ꯄꯥꯔꯇꯤ ꯃꯅꯨꯡꯗ ꯈꯥꯏꯕꯨꯡ ꯈꯥꯏꯕꯨꯡ ꯇꯥꯍꯟꯗꯨꯅ ꯃꯅꯤꯄꯨꯔ ꯊꯨꯒꯥꯏꯅꯕ ꯏꯟꯗꯤꯌꯥ ꯂꯩꯉꯥꯛꯅ ꯍꯣꯠꯅꯔꯤ ꯍꯥꯏꯅ ꯑꯃꯨꯀꯣꯒꯤ ꯄ꯭ꯔꯁꯤꯗꯦꯟꯠ ꯐꯩꯔꯣꯏꯖꯝ ꯅꯟꯗꯣ ꯂꯨꯋꯥꯡꯅ ꯃꯔꯥꯜ ꯁꯤꯔꯛꯂꯤ꯫ All Manipur United Clubs Organisation, ꯑꯃꯨꯀꯣ ꯁꯥꯐꯣꯡꯂꯛꯄꯒꯤ 32ꯔꯛꯁꯨꯕ ꯀꯨꯝꯑꯣꯟ ꯊꯧꯔꯝ ꯉꯁꯤ ꯀ꯭ꯋꯥꯀꯩꯊꯦꯜ ꯑꯈꯥꯝ ꯂꯩꯀꯥꯏꯗ ꯂꯨꯞ ꯑꯁꯤꯒꯤ ꯑꯣꯐꯤꯁꯇ ꯄꯥꯡꯊꯣꯛꯈ꯭ꯔꯦ꯫ ꯃꯄꯨꯡ ꯑꯣꯏꯕ ꯊꯧꯔꯝ ꯄꯥꯡꯊꯣꯛꯇ꯭ꯔꯤꯉꯩ ꯃꯥꯡꯑꯣꯏꯅꯅ ꯂꯨꯞꯀꯤ ꯐꯤꯔꯥꯜ ꯆꯤꯡꯈꯠꯈꯤ꯫ ꯃꯈꯥ ꯇꯥꯅ ꯂꯨꯞ ꯑꯁꯤꯒꯤ ꯑꯣꯐꯤꯁ ꯕꯤꯜꯗꯤꯡꯗ ꯅꯧꯅ ꯁꯥꯕ ꯍꯣꯜ ꯑꯃꯁꯨ ꯁꯪꯒꯥꯈꯤ꯫ ꯑꯃꯨꯀꯣꯒꯤ ꯊꯕꯛ ꯊꯧꯔꯝꯗ ꯊꯧꯗꯥꯡ ꯀꯌꯥ ꯂꯧꯔꯝꯕ ꯂꯩꯈꯤꯗ꯭ꯔꯕ ꯃꯤꯑꯣꯏꯁꯤꯡꯒꯤ ꯐꯣꯇꯣꯗ ꯂꯩꯁꯨ ꯀꯠꯇꯨꯅ ꯏꯀꯥꯏ ꯈꯨꯝꯅꯕꯁꯨ ꯎꯠꯈꯤ꯫ ꯊꯧꯔꯝ ꯑꯗꯨꯗ ꯋꯥ ꯉꯥꯡꯂꯗꯨꯅ ꯂꯨꯞ ꯑꯁꯤꯒꯤ ꯄ꯭ꯔꯁꯤꯗꯦꯟꯠ ꯐꯩꯔꯣꯏꯖꯝ ꯅꯟꯗꯣ ꯂꯨꯋꯥꯡꯅ ꯐꯣꯡꯗꯣꯛꯈꯤꯕꯗ, ꯃꯇꯝ ꯑꯃꯗ ꯂꯩꯔꯝꯕ ꯏꯄꯥ ꯏꯄꯨꯁꯤꯡꯅ ꯃꯅꯤꯄꯨꯔꯒꯤ ꯑꯄꯨꯟꯕꯒꯤ ꯁꯛꯇꯝ ꯉꯥꯛꯅꯕ ꯑꯃꯗꯤ ꯇꯨꯡꯒꯤ ꯃꯤꯔꯣꯜꯒꯤꯗꯃꯛ ꯑꯃꯨꯀꯣ ꯂꯤꯡꯈꯠꯂꯝꯕꯅꯤ꯫ ꯄꯥꯟꯗꯝ ꯑꯁꯤꯒꯤ ꯃꯈꯥꯗ ꯑꯃꯨꯀꯣꯅ ꯉꯁꯤꯁꯨ ꯂꯦꯞꯄ ꯂꯩꯇꯅ ꯊꯕꯛ ꯇꯧꯔꯤ꯫ ꯃꯁꯤꯗ ꯂꯥꯏꯕꯛ ꯊꯤꯕꯗꯤ ꯃꯇꯝ ꯃꯇꯝꯒꯤ ꯄꯥꯜꯂꯤꯕ ꯏꯟꯗꯤꯌꯥ ꯂꯩꯉꯥꯛꯅ ꯃꯅꯤꯄꯨꯔꯒꯤ ꯑꯄꯨꯟꯕꯒꯤ ꯁꯛꯇꯝꯗ ꯁꯤꯡꯅꯔꯛꯄ ꯑꯁꯤꯅꯤ꯫ ꯏꯟꯗꯤꯌꯥ ꯂꯩꯉꯥꯛꯀꯤ ꯃꯕꯨꯛ ꯁꯦꯡꯗꯕ ꯊꯧꯁꯤꯜ ꯑꯁꯤꯅ ꯃꯔꯝ ꯑꯣꯏꯗꯨꯅ ꯃꯅꯤꯄꯨꯔꯒꯤ ꯌꯦꯜꯍꯧꯃꯤ ꯀꯌꯥ ꯄꯨꯟꯁꯤꯟꯕ ꯉꯝꯗꯅꯕ ꯑꯃꯗꯤ ꯐꯨꯔꯨꯞ ꯃꯁꯦꯜ ꯈꯥꯏꯕꯨꯡ ꯈꯥꯏꯕꯨꯡ ꯇꯥꯅꯕ ꯍꯣꯠꯅꯔꯤ꯫ ꯄꯣꯂꯤꯇꯤꯀꯦꯜꯒꯤ ꯂꯝꯗꯁꯨ ꯄꯥꯔꯇꯤ ꯃꯁꯦꯜ ꯈꯥꯏꯕꯨꯡ ꯈꯥꯏꯕꯨꯡ ꯇꯥꯅꯕ ꯁꯤꯜꯂꯤ꯫ ꯏꯔꯝꯗꯝ ꯉꯥꯛꯆꯅꯕ ꯍꯣꯠꯅꯕꯗ ꯃꯤꯌꯥꯝꯅ ꯑꯔꯩꯕ ꯎꯄꯥꯏ ꯁꯤꯖꯤꯟꯅꯗꯨꯅ ꯊꯕꯛ ꯇꯧꯔꯛꯄꯅꯤ꯫ ꯃꯁꯤꯗ ꯑꯣꯟꯁꯤꯟꯗꯨꯅ ꯐꯥꯕ ꯄꯨꯟꯕ ꯌꯥꯔꯣꯏ꯫ ꯃꯁꯤꯒꯤ ꯇꯦꯛ ꯆꯥꯛ ꯄꯨꯝꯅꯃꯛ ꯏꯟꯗꯤꯌꯥ ꯂꯩꯉꯥꯛꯅ ꯄꯨꯒꯗꯕꯅꯤ ꯍꯥꯏꯈꯤ꯫ ꯊꯧꯔꯝ ꯑꯗꯨꯗ ꯂꯝꯗꯝ ꯑꯁꯤꯗ ꯂꯩꯔꯤꯕ ꯇꯣꯉꯥꯟ ꯇꯣꯉꯥꯟꯕ ꯂꯨꯞ ꯀꯌꯥꯒꯤ ꯃꯤꯍꯨꯠꯁꯤꯡꯁꯨ ꯁꯔꯨꯛ ꯌꯥꯈꯤ꯫ ꯚꯥꯔꯠ ꯂꯩꯉꯥꯛꯅ ꯃꯅꯤꯄꯨꯔꯁꯤ ꯊꯨꯒꯥꯏꯅꯕ ꯑꯗꯨꯝ ꯍꯣꯠꯅꯔꯛꯄꯅ ꯃꯔꯝ ꯑꯣꯏꯗꯨꯅ ꯑꯩꯈꯣꯏꯅ ꯄꯥꯝꯖꯔꯤꯕ ꯃꯅꯤꯄꯨꯔ ꯀꯟꯒꯗꯕꯅꯤ, ꯃꯅꯤꯄꯨꯔꯒꯤ ꯑꯄꯨꯟꯕ ꯁꯛꯇꯝ ꯂꯦꯡꯗꯅ ꯊꯝꯒꯗꯕꯅꯤ, ꯅꯨꯡꯁꯤ ꯆꯥꯟꯅ ꯂꯩꯍꯟꯒꯗꯕꯅꯤ ꯍꯥꯏꯕꯁꯦ ꯃꯁꯤꯗꯗꯤ ꯑꯗꯨꯛꯀꯤ ꯃꯇꯤꯛ ꯈꯨꯔꯧ ꯊꯥꯡꯉꯒ ꯂꯩ꯫ ꯚꯥꯔꯠ ꯁꯔꯀꯥꯔꯅ ꯃꯅꯤꯄꯨꯔ ꯊꯨꯒꯥꯏꯅꯕ ꯍꯣꯠꯅꯕꯗ ꯀꯥꯡꯂꯨꯞꯁꯤꯡꯒꯤ ꯃꯔꯛꯇ ꯑꯃꯨꯛꯅ ꯈꯥꯏꯕꯨꯡ ꯈꯥꯏꯕꯨꯡ ꯇꯥꯅꯕ ꯍꯣꯠꯅꯕ, ꯑꯃꯨꯛꯅ ꯃꯅꯤꯄꯨꯔꯗ ꯂꯩꯔꯤꯕ ꯂꯥꯜꯍꯧ ꯂꯨꯞ ꯃꯌꯥꯝꯁꯤ ꯈꯥꯏꯕꯨꯡ ꯈꯥꯏꯕꯨꯡ ꯇꯥꯅꯕ ꯍꯣꯠꯅꯕ, ꯐꯦꯛꯁꯟ ꯇꯥꯅꯍꯟꯕ, ꯑꯗꯨꯒ ꯑꯃꯨꯛꯅ ꯄꯣꯂꯤꯇꯤꯀꯦꯜ ꯄꯥꯔꯇꯤꯁꯤꯡ ꯈꯥꯏꯕꯨꯡ ꯈꯥꯏꯕꯨꯡ ꯇꯥꯅꯍꯟꯕꯗ ꯅꯠꯇꯅ ꯆꯞ ꯃꯥꯟꯅꯕ ꯄꯣꯂꯤꯇꯤꯀꯦꯜ ꯄꯥꯔꯇꯤꯗ ꯂꯩꯔꯤꯕ ꯂꯦꯖꯤꯁꯂꯦꯇꯔꯁꯤꯡꯗꯣ ꯈꯥꯏꯕꯨꯡ ꯈꯥꯏꯕꯨꯡ ꯇꯥꯍꯜꯂꯒ ꯃꯄꯥꯡꯒꯜ ꯁꯣꯟꯊꯍꯟꯕ ꯍꯥꯏꯇꯥꯔꯦ꯫ ꯃꯗꯨ ꯀꯔꯤꯒꯤꯅꯣ ꯍꯥꯏ ꯀꯥꯟꯗ ꯃꯅꯤꯄꯨꯔ ꯊꯨꯒꯥꯏꯅꯕꯅꯤ, ꯃꯅꯤꯄꯨꯔ ꯃꯨꯊꯠꯅꯕꯅꯦ꯫ ꯚꯥꯔꯠ ꯁꯔꯀꯥꯔꯅ ꯁꯥꯟꯅꯔꯤꯕ ꯂꯤꯂꯥ ꯃꯌꯥꯝꯁꯦ ꯃꯁꯤ ꯑꯩꯈꯣꯏ ꯃꯅꯤꯄꯨꯔ ꯃꯤꯌꯥꯝꯅ ꯌꯥꯝ ꯁꯦꯡꯅ ꯐꯣꯡꯅ ꯎꯔꯕꯅꯦꯕ꯫ ꯄꯣꯂꯤꯇꯤꯛꯁꯤꯌꯥꯟꯁꯤꯡ, ꯃꯤꯌꯥꯝꯒꯤ ꯃꯤꯍꯨꯠꯅꯦ ꯂꯩꯔꯤꯕꯁꯤꯡꯁꯦ, ꯃꯁꯤꯗꯩꯗ ꯑꯃꯨꯛ ꯚꯥꯔꯠ ꯁꯔꯀꯥꯔꯅ ꯀꯩ ꯁꯥꯟꯅꯔꯤꯒꯦ ꯍꯥꯏꯕ ꯃꯇꯝꯗ, ꯃꯅꯤꯄꯨꯔꯗ ꯂꯩꯉꯥꯛ ꯄꯥꯏꯔꯤꯕ ꯄꯣꯂꯤꯇꯤꯀꯦꯜ ꯄꯥꯔꯇꯤ ꯑꯁꯤꯒꯤꯁꯨ ꯃꯗꯨꯒꯤ ꯂꯦꯖꯤꯁꯂꯦꯇꯔꯁꯤꯡꯁꯨ ꯈꯥꯏꯕꯨꯡ ꯈꯥꯏꯕꯨꯡ ꯀꯥꯔꯒ ꯊꯝꯃꯤꯑꯕ ꯚꯥꯔꯠ ꯁꯔꯀꯥꯔꯅ꯫ ꯃꯁꯤ ꯇꯧꯒꯦ ꯌꯥꯎꯅ ꯇꯧꯔꯤꯕꯅꯤ꯫ ꯉꯥꯏꯍꯥꯛ ꯂꯩꯔꯒꯅ ꯑꯃ ꯑꯃꯨꯛ ꯀꯧ, ꯉꯥꯏꯍꯥꯛ ꯂꯩꯔꯒꯅ ꯑꯃ ꯑꯃꯨꯛ ꯀꯧ, ꯑꯃꯗꯅ ꯑꯃꯨꯛ ꯅꯪ ꯆꯤꯐ ꯃꯤꯅꯤꯁꯇꯔ ꯑꯣꯏꯍꯟꯅꯤ, ꯑꯃꯗꯅ ꯑꯃꯨꯛ ꯅꯪ ꯑꯗꯨꯝ ꯑꯣꯏꯍꯟꯅꯤ, ꯑꯃꯗꯅ ꯅꯪꯁꯨ ꯑꯣꯏꯕ ꯌꯥꯏꯅꯦ ꯍꯥꯏꯖꯤꯟꯕ꯫ ꯁꯤꯒꯨꯝꯕ ꯂꯥꯂꯛ ꯑꯁꯤꯗ ꯃꯅꯤꯄꯨꯔꯒꯤ ꯆꯤꯐ ꯃꯤꯅꯤꯁꯇꯔꯁꯤ ꯃꯤꯡꯁꯤꯗ ꯃꯤ ꯇꯔꯨꯛ ꯇꯔꯦꯠꯀꯨꯝꯕ ꯄꯟꯅꯔꯤꯑꯕ꯫ ꯁꯤ ꯚꯥꯔꯠ ꯁꯔꯀꯥꯔꯅ ꯃꯥꯜꯍꯜꯂꯤꯅꯦ, ꯃꯤ ꯈꯨꯗꯤꯡꯗ ꯃꯥꯜꯍꯜ ꯃꯥꯜꯍꯜꯂꯒ ꯑꯣꯏꯁꯨ ꯑꯣꯏꯔꯣꯏꯗꯕ ꯃꯤ ꯇꯔꯨꯛꯅ ꯇꯔꯦꯠꯅ ꯆꯤꯐ ꯃꯤꯅꯤꯁꯇꯔ ꯑꯣꯏꯕ ꯌꯥꯒꯗꯧꯕ ꯅꯠꯇꯦꯕ꯫ ꯁꯨꯃꯥꯏꯅ ꯂꯤꯗꯔ ꯑꯃ ꯈꯜꯂꯒ ꯂꯩꯕꯥꯛꯁꯤꯒꯤ ꯀꯩꯅꯣ ꯇꯧꯕꯒꯤ ꯃꯍꯨꯠꯇ ꯁꯨꯃꯥꯏꯅ ꯁꯥꯟꯅꯔ ꯂꯩꯌꯦꯕ꯫